ꯀꯣꯏ ꯄꯥꯅꯉꯥꯏ ꯂꯥꯡꯒꯣꯝꯗꯣ ꯃꯦꯆꯤꯟꯒꯤ ꯑꯗꯨꯏꯗꯣ ꯀꯌꯥ ꯄꯤꯕ ꯂꯩꯕꯅꯣ ꯃꯆꯥ ꯀꯣꯏ ꯄꯥꯅ ꯑꯣꯖꯥ ꯑꯝꯇ ꯀꯥꯞꯄꯤ ꯑꯗꯣ ꯑꯩꯅ ꯌꯥꯎꯔꯝꯒꯦꯁꯤ ꯌꯥꯏ ꯈꯣꯏ ꯄꯥꯡꯈꯠꯇꯧꯔꯕꯅꯤ ꯍꯧꯖꯤꯛ ꯀꯣꯏ ꯄꯤꯔꯗꯤ ꯅꯪ ꯀꯩꯅꯣꯗꯨꯗꯤ ꯀꯣꯔꯣꯝ ꯐꯥꯕ ꯃꯤꯅ ꯇꯔꯥꯗ ꯄꯤꯅꯩ ꯉꯥ ꯑꯆꯧ ꯑꯆꯧꯕ ꯐꯥꯕ ꯆꯠꯇꯣꯏꯅꯤ ꯁꯤꯗ ꯉꯥ ꯃꯆꯤꯟꯖꯥꯛꯇꯨ ꯌꯣꯟꯕꯅꯤ ꯆꯦꯡꯀꯨꯞ ꯅꯪꯀꯨꯞ ꯀꯩꯀꯩ ꯊꯥꯎꯁꯤꯡꯗꯤ ꯑꯗꯨꯒ ꯁꯤꯗ ꯈꯣꯏ ꯃꯆꯤꯟꯖꯥꯛ ꯁꯨꯝꯕ ꯑꯣꯏꯒꯦꯔꯥ ꯇꯤꯟ ꯑꯣꯏꯒꯦꯔꯥ ꯃꯣꯏꯅ ꯆꯥꯡ ꯅꯥꯏꯅ ꯁꯤꯗ ꯍꯥꯞꯄꯅꯤ ꯆꯦꯟꯖꯔꯅ ꯁꯤꯗ ꯀꯣꯠꯂꯅꯤ ꯆꯦꯟꯖꯔ ꯍꯥꯞꯄꯒ ꯁꯤꯗ ꯀꯣꯠꯂꯒ ꯂꯪꯈꯤꯗꯣꯏꯅꯦꯕ ꯗꯥꯛꯇꯨ ꯊꯝꯃꯒ ꯑꯍꯥꯟꯕꯗ ꯀꯩꯝ ꯌꯥꯎꯗꯦ ꯂꯪꯉꯅꯤꯗ ꯐꯥꯝꯗ ꯊꯥꯛꯅꯤꯡꯉꯥꯏꯒꯤꯗꯨ ꯋꯥꯔꯤꯅꯤ ꯕꯣꯏꯂꯔ ꯐꯥꯝ ꯑꯣꯏꯔꯁꯨ ꯌꯥꯏ ꯌꯥꯏ ꯑꯗꯣ ꯍꯥꯟꯅ ꯂꯪꯊꯣꯛꯑꯒ ꯑꯩꯈꯣꯏꯒꯤ ꯋꯥꯔꯤꯕꯨ ꯅꯪꯒꯤ ꯆꯥꯡꯗꯣ ꯁꯨꯛꯂꯨꯏ ꯍꯥꯏꯕꯒꯤ ꯆꯥꯡꯗꯣ ꯈꯪꯉꯅꯤꯗꯅ ꯋꯥꯔꯤꯕꯨ ꯑꯃꯨꯛ ꯌꯥꯎꯅ ꯂꯪꯉꯒ ꯍꯧꯀꯥꯟ ꯁꯤꯁꯤꯅ ꯁꯤꯒꯤ ꯆꯥꯡ ꯂꯨꯏ ꯍꯥꯏꯕꯒꯤ ꯆꯥꯡꯗꯨꯗ ꯑꯟꯗꯥꯖꯗꯣ ꯑꯩꯈꯣꯏ ꯀꯞꯄꯁꯦ ꯇꯥꯎꯈꯠꯂꯛꯀꯅꯦꯕ ꯇꯥꯎꯈꯠꯂꯛꯄꯗ ꯁꯤ ꯃꯆꯥꯁꯤꯅ ꯐꯥꯕꯩ ꯋꯥꯅꯤ ꯁꯨꯃꯥꯏꯅ ꯐꯥꯔ ꯑꯁꯤꯅ ꯏꯁꯤꯡ ꯂꯨꯞꯊꯒꯗꯣꯏꯅꯦ ꯃꯤꯠꯁꯤ ꯂꯥꯏꯅ ꯑꯗꯨꯝ ꯄꯨꯔꯥ ꯐꯩꯅ ꯂꯩꯔꯗꯤ ꯅꯪ ꯍꯌꯦꯡ ꯉꯥꯎꯔꯛꯀꯅꯦꯕ ꯉꯥꯗꯨꯅ ꯆꯤꯡꯉꯀꯥꯟꯗ ꯃꯣꯏꯗꯤ ꯆꯤꯡꯊꯣꯛꯑꯒ ꯂꯪꯊꯣꯛꯑꯒ ꯑꯗꯨꯝ ꯆꯤꯡꯒꯤꯟꯗꯧ ꯅꯠꯇꯦ ꯑꯗꯨꯝ ꯊꯝꯗꯣꯏꯅꯦꯕ ꯐꯨꯔꯤꯗꯨꯁꯨ ꯇꯤꯡꯍꯜꯂꯒ ꯑꯗꯨꯒ ꯈꯕꯀꯥꯟꯗ ꯆꯤꯡꯗꯧꯅꯦꯕ ꯅꯠꯇ꯭ꯔꯣ ꯈꯕꯀꯥꯟꯗꯣ ꯈꯪꯁꯥꯡ ꯊꯥꯔꯒ ꯉꯥ ꯄꯥꯜꯂꯦ ꯀꯥꯟꯗ ꯂꯩꯁꯤꯟꯗꯣꯏꯅꯦ ꯈꯞꯄꯦꯗꯅ ꯑꯩꯈꯣꯏꯒꯤ ꯐꯕꯨꯡ ꯉꯥꯒꯤ ꯃꯑꯣꯡꯗ ꯑꯗꯨꯝ ꯆꯤꯡꯈꯠꯄ ꯌꯥꯗꯦ ꯆꯤꯡꯈꯠꯂꯀꯥꯟꯗ ꯑꯩꯈꯣꯏ ꯉꯥꯗꯨꯅ ꯆꯥꯕ ꯐꯪꯉꯕꯅꯤꯅ ꯆꯤꯡꯉꯒ ꯉꯥꯗꯨꯅ ꯃꯈꯥ ꯂꯧꯍꯟꯕꯤꯕ ꯊꯥꯛ ꯆꯠꯇ꯭ꯔꯤꯉꯩ ꯄꯨꯔꯥ ꯔꯦꯗꯤ ꯇꯧꯋꯤ ꯃꯃꯥꯡꯒꯤ ꯋꯥꯔꯤꯅꯤ ꯂꯪꯒꯅꯤꯗ ꯁꯨꯃꯥꯏꯅ ꯇꯥꯗꯣꯏꯅꯤ ꯄꯣꯠꯈ꯭ꯔꯅꯤꯗ ꯇꯥꯀꯥꯟꯗ ꯂꯥꯏꯊꯣꯛꯂꯛꯑꯅꯤ ꯁꯨꯃꯥꯏꯅ ꯁꯨꯝ ꯂꯩꯈ꯭ꯔꯅꯦꯕ ꯆꯥ ꯆꯪꯀꯥꯟꯗ ꯑꯩꯈꯣꯏꯒꯤ ꯄꯥꯔꯇꯤꯅꯤ ꯁꯤꯅ ꯉꯥ ꯈꯣꯡꯒꯠꯅꯕ ꯀꯦꯖꯤ 5-10 ꯐꯥꯕ ꯑꯗꯨꯝ ꯁꯤꯗ ꯀꯩꯅꯣ ꯇꯧꯕ ꯌꯥꯔꯦ ꯅꯦꯠꯁꯤꯗ hapa hore dengan ginger ꯑꯩꯅ ꯁꯤ ꯌꯥꯎꯔꯣꯏ ꯍꯥꯏꯔꯒꯗꯤ ꯃꯌꯥꯝ ꯈꯣꯏ ꯊꯥꯛꯏ ꯑꯦꯡꯒ꯭ꯂꯤꯡ ꯇꯧꯔꯤ ꯍꯥꯏꯅ ꯄꯥꯎ ꯐꯪꯕꯗꯒꯤ ꯐꯖꯕꯅꯤ ꯉꯥ ꯐꯥꯕ ꯌꯦꯡꯕ ꯊꯥꯒ ꯌꯦꯡꯉꯨꯒꯦ ꯑꯩꯈꯣꯏꯁꯨ ꯑꯦꯗꯚꯦꯟꯆꯔ ꯃꯈꯜ ꯑꯃꯅꯤ ꯂꯝꯕꯤꯁꯦ ꯈꯔꯗꯤ ꯁꯥꯡꯉꯤ ꯍꯧꯖꯤꯛ ꯌꯧꯁꯤꯜꯂꯛꯀꯗꯧꯔꯦ ꯃꯐꯝꯗꯤ ꯌꯧꯁꯤꯜꯂꯛꯑꯦ ꯃꯐꯝ ꯌꯧꯁꯤꯜꯂꯛꯑꯦ ꯑꯩꯈꯣꯏꯁꯦ ꯆꯪꯁꯤꯜꯂꯒ ꯌꯦꯡꯁꯤ
Buffalo farm ni. Buffalo di leibu ute. Song isi nga kem parke. Agum pare. Nga padu. Song isi porom nga padro. Tapo nga. Sila hoigi local angling style ni. Nga hong na raga. Khô là sáng nghe. Nó sáng nghe. Nó sẽ cái khôi chứ. Thác bạc. Lo sila porom kara ngamu kara di pare sili ko na ni hoje pha ba do to lakke review khogi Canada farm dang sai di thak do ai mungthin pung ani da di thak ba do hoje sida porom ma ne ngamu kara ga pare dang gi di ko na ni Kasi porom di sida kaya na chawa chaw so jagi siya hogi pa sida live ni thang dia chawa far ge